ꯁ꯭ꯀꯨꯜꯒꯤ ꯀ꯭ꯂꯥꯁ ꯆꯥꯡ ꯅꯥꯏꯅ ꯌꯥꯎꯕ ꯑꯃꯗꯤ ꯈꯪꯗꯕ ꯍꯪꯕꯗ ꯏꯀꯥꯏꯗ꯭ꯔꯕꯗꯤ ꯄ꯭ꯔꯥꯏꯚꯦꯠ ꯇ꯭ꯌꯨꯁꯟ ꯇꯧꯕꯒꯤ ꯃꯊꯧ ꯇꯥꯗꯦ ꯍꯥꯏꯕ ꯀꯥꯎꯟꯁꯤꯜ ꯑꯣꯐ ꯍꯥꯌꯔ ꯁꯦꯀꯦꯟꯗꯔꯤ ꯏꯖꯨꯀꯦꯁꯟ ꯃꯅꯤꯄꯨꯔꯅ ꯂꯧꯕ ꯀ꯭ꯂꯥꯁ 12 ꯑꯦꯛꯖꯥꯝ ꯏꯪ 2024ꯗ ꯀꯛꯆꯤꯡ ꯍꯥꯌꯔ ꯁꯦꯀꯦꯟꯗꯔꯤ ꯁ꯭ꯀꯨꯜꯒꯤ ꯃꯍꯩꯔꯣꯏ ꯑꯥꯏꯅ ꯅꯥꯎꯔꯦꯝꯅ ꯀꯃꯔꯁ ꯁ꯭ꯇ꯭ꯔꯤꯝꯗ ꯃꯅꯤꯄꯨꯔ ꯄꯨꯝꯕꯗ ꯐꯥꯔꯁ ꯄꯣꯖꯤꯁꯟ ꯇꯥꯗꯨꯅ ꯎꯠꯈ꯭ꯔꯦ꯫ ꯑꯩꯒꯤ ꯃꯤꯡ ꯑꯥꯏꯅ ꯅꯥꯎꯔꯦꯝ, ꯕꯕꯥꯒꯤꯅ ꯅꯥꯎꯔꯦꯝ ꯕꯤꯔꯦꯟ ꯁꯤꯡꯍ, ꯃꯃꯥꯒꯤꯅ ꯅꯥꯎꯔꯦꯝ ꯏꯕꯦꯝꯆꯧ, ꯑꯗꯨꯒ ꯑꯩ ꯀꯛꯆꯤꯡ ꯅꯤꯡꯊꯧ ꯂꯩꯀꯥꯏꯗꯒꯤꯅꯤ꯫ ꯑꯩ KG 1ꯗꯒꯤꯅ ꯀ꯭ꯂꯥꯁ 10 ꯐꯥꯎꯗꯤ ꯄꯤꯌꯥꯔ ꯏꯪꯂꯤꯁ ꯁ꯭ꯀꯨꯜꯗ ꯇꯝꯖꯔꯛꯑꯦ, ꯑꯗꯨꯒ 11, 12ꯅ ꯀꯛꯆꯤꯡ ꯍꯥꯌꯔ ꯁꯦꯀꯦꯟꯗꯔꯤꯗ ꯇꯧꯕ꯫ ꯁꯔꯀꯥꯔ ꯁ꯭ꯀꯨꯜꯗ ꯑꯣꯏꯖꯔꯁꯨ ꯑꯩꯅ ꯑꯣꯖꯥ ꯃꯈꯩꯅ ꯍꯣꯠꯅꯕꯤꯕ, ꯑꯗꯩ ꯑꯩꯒꯤ ꯀꯀꯥꯅꯁꯨ ꯍꯣꯠꯅꯕꯤꯈꯤ ꯃꯌꯥꯝꯗꯣ, ꯑꯩꯅ ꯍꯣꯠꯅꯖꯈꯤ ꯃꯌꯥꯝꯗꯣ ꯑꯩꯒꯤ ꯐꯪꯉꯦ ꯈꯜꯂꯦ꯫ ꯑꯗꯨ ꯌꯥꯝ ꯍꯔꯥꯎꯕ ꯐꯥꯎꯋꯦ꯫ ꯀ꯭ꯔꯦꯗꯤꯠ ꯑꯍꯥꯟꯕꯗ ꯑꯩꯒꯤ ꯀꯀꯥ ꯑꯃꯁꯨꯡ ꯑꯩꯒꯤ ꯏꯃꯝꯆꯥꯗ ꯄꯤꯅꯤ, ꯃꯣꯏꯕꯥꯅꯤꯅ ꯂꯣꯏꯅ ꯍꯣꯠꯅꯕꯤꯕꯅꯦ꯫ ꯑꯗꯨꯒ ꯑꯩꯒꯤ ꯏꯃꯨꯡ ꯕꯕꯥ ꯃꯃꯥ ꯄꯤꯅꯤꯡꯉꯦ, ꯂꯣꯏꯅ ꯄꯤꯅꯤꯡꯉꯦ, ꯑꯗꯨꯒ ꯑꯩꯕꯨ ꯇꯥꯛꯄꯤ ꯇꯝꯕꯤꯔꯛꯄꯒꯤ ꯑꯣꯖꯥ ꯈꯨꯗꯤꯡꯃꯛꯇ꯫ ꯑꯩ ꯒ꯭ꯔꯦꯖꯨꯑꯦꯁꯟꯁꯤ ꯃꯅꯤꯄꯨꯔ ꯃꯄꯥꯟꯗꯗꯤ ꯇꯧꯕꯅꯦ, ꯑꯗꯨ ꯀꯣꯂꯦꯖ ꯆꯞ ꯆꯥꯕꯤꯗꯨꯗꯤ ꯂꯥꯟꯅ ꯑꯩꯈꯣꯏ ꯂꯥꯏꯔꯤꯛ ꯇꯝꯕꯗꯨ ꯌꯥꯝ 12 ꯍꯦꯛ ꯇꯝ ꯍꯧꯔꯛꯄꯗꯒꯤ ꯑꯗꯨꯝ ꯂꯥꯟꯒꯤ ꯃꯔꯝ ꯑꯣꯏꯔꯒ ꯂꯥꯏꯔꯤꯛ ꯇꯝ ꯉꯝꯈꯤꯗꯕ, ꯑꯗꯒꯤ ꯂꯥꯏꯔꯤꯛ ꯄꯥꯕꯗꯁꯨ ꯑꯩꯈꯣꯏꯗꯁꯨ ꯂꯥꯟꯁꯤ ꯇꯧꯁꯤꯜꯂꯛꯀꯗ꯭ꯔꯥ ꯈꯜꯂ ꯑꯋꯥꯕ ꯐꯥꯎꯕꯒꯤ ꯂꯥꯏꯔꯤꯛ ꯄꯥ ꯉꯝꯗꯕ, ꯑꯗꯩ ꯑꯩꯗ ꯏꯃꯥꯟꯅꯕꯤ ꯃꯌꯥꯝ ꯑꯃꯁꯨ ꯃꯌꯨꯝ ꯃꯩ ꯊꯥꯈꯤꯕ, ꯑꯗꯒꯤ ꯀꯩꯅꯣ ꯇꯧꯗꯨꯅ ꯆꯦꯟꯗꯨꯅ ꯂꯩꯐꯝ ꯂꯩꯇꯗ ꯂꯩꯕ ꯃꯌꯥꯝꯁꯨ ꯎꯔꯒ ꯂꯥꯏꯔꯤꯛ ꯇꯝꯕꯗ ꯌꯥꯝ ꯋꯥꯕꯗꯤ ꯐꯥꯎꯋꯦ꯫ ꯑꯗꯨ ꯂꯥꯟꯁꯦ ꯑꯊꯨꯕ ꯃꯇꯝꯗ ꯂꯣꯏꯁꯤꯜꯍꯟꯅꯤꯡꯉꯦ꯫ ꯑꯩ ꯕꯕꯥ ꯔꯤꯇꯥꯌꯔꯠ ꯑꯥꯔꯃꯤ ꯑꯣꯐꯤꯁꯥꯔꯅꯦ, ꯑꯗꯨ ꯃꯥ ꯍꯧꯖꯤꯛꯇꯤ ꯂꯧꯁꯤ ꯄꯥꯠꯇ ꯉꯥꯒꯤ ꯐꯥꯔꯝ ꯇꯧꯗꯨꯅ ꯂꯩ꯫ ꯑꯗꯨꯝ ꯌꯨꯝꯗꯁꯨ ꯂꯩꯇꯦ, ꯂꯧꯗ ꯑꯣꯏꯅ ꯃꯣꯏꯕꯥꯅꯤꯃꯛ ꯌꯨꯝꯗ ꯂꯩꯇꯦ, ꯂꯧꯁꯤꯗ ꯑꯗꯨꯝ ꯂꯣꯏꯅ ꯂꯩꯌꯦ꯫ ꯑꯩꯒꯤ ꯏꯆꯤꯟ ꯏꯅꯥꯎ ꯑꯩꯈꯣꯏ ꯑꯅꯤ, ꯑꯩ ꯏꯕꯨꯡ ꯑꯃꯒ ꯑꯩꯒ꯫ ꯂꯥꯟ ꯀꯌꯥ ꯀꯩꯅꯣ ꯇꯧꯗ꯭ꯔꯁꯨ ꯂꯥꯏꯔꯤꯛ ꯄꯥꯕꯗꯨꯗ ꯏꯁꯥꯒꯤ ꯇꯨꯡꯒꯤ ꯄꯨꯟꯁꯤ ꯈꯜꯂꯒ ꯄ꯭ꯔꯣꯕ꯭ꯂꯦꯝ ꯃꯌꯥꯝ ꯑꯃ ꯂꯥꯛꯑꯁꯨ ꯑꯗꯨꯝ ꯊꯦꯡꯅꯕ ꯉꯝꯅꯕ ꯏꯁꯥꯅ ꯂꯥꯏꯔꯤꯛ ꯄꯥꯕꯗꯨꯗ ꯑꯗꯨꯗ ꯑꯣꯏꯅ ꯐꯣꯀꯁ ꯇꯧꯍꯟꯅꯤꯡꯉꯦ꯫ ꯑꯗꯨꯒ ꯑꯩꯉꯣꯟꯗꯁꯨ ꯁꯣꯏꯕ ꯑꯃꯗꯤ ꯂꯩꯒꯦ, ꯍꯥꯏꯗꯤ ꯂꯥꯏꯔꯤꯛ ꯄꯥꯕ ꯃꯇꯝꯗ ꯑꯩꯈꯣꯏꯅ ꯃꯌꯥꯝꯅ ꯇꯧꯅꯕ ꯑꯦꯛꯖꯥꯝ ꯃꯌꯥꯗ ꯈꯛ ꯂꯥꯏꯔꯤꯛ ꯌꯥꯝ ꯄꯥꯒꯟꯕ, ꯑꯗꯨ ꯑꯩꯁꯨ ꯃꯔꯛ ꯑꯃ ꯑꯗꯨꯝ ꯌꯥꯎꯔꯛꯑꯦ꯫ ꯑꯗꯣ ꯍꯟꯗꯛ 12 ꯀꯥꯕꯗꯒꯤ ꯑꯩꯁꯨ ꯑꯗꯨꯏ ꯁꯣꯏꯕꯗꯨ ꯈꯪꯕꯩ ꯁꯨꯝ ꯂꯥꯏꯔꯤꯛ ꯄꯥꯕꯗ ꯗꯤꯁꯤꯄ꯭ꯂꯤꯟ ꯂꯩꯅ ꯏꯁꯥꯗ ꯆꯥꯡ ꯅꯥꯏꯅ ꯄꯥꯕꯒꯤ ꯍꯩꯅꯕꯤꯗꯨ ꯂꯩꯍꯟꯅꯤꯡꯉꯤ꯫ ꯀꯣꯆꯤꯡꯁꯤ ꯇꯣꯉꯥꯟꯅ ꯑꯩꯒꯤ ꯀꯀꯥ ꯑꯣꯖꯥ ꯔꯥꯃꯦꯁ ꯍꯣꯏꯅ ꯑꯩꯒꯤ ꯑꯦꯀꯥꯎꯟꯇꯦꯟꯁꯤ ꯕꯤꯖꯤꯅꯦꯁ ꯑꯋꯥꯠꯄ ꯀꯩꯀꯩ ꯀꯀꯥꯅ ꯌꯨꯝꯗ ꯑꯗꯨꯝ ꯇꯥꯛꯄꯤ, ꯑꯗꯨ ꯇꯣꯉꯥꯟꯕ ꯏꯀꯅꯣꯃꯤꯛꯁꯀꯤ ꯀꯣꯆꯤꯡ ꯃꯇꯦꯛ ꯑꯃꯈꯛ ꯇꯧꯋꯦ, ꯑꯗꯨ ꯐꯖꯅꯗꯤ ꯇꯧꯈꯤꯗ꯭ꯔꯦ꯫ ꯑꯗꯨꯝ ꯏꯁꯥꯅꯕꯨ ꯑꯗꯨꯝ ꯉꯝꯅꯕ ꯍꯣꯠꯅꯒꯦ ꯍꯥꯏꯔꯗꯤ ꯂꯣꯏꯅ ꯉꯝꯃꯤꯗ꯫ ꯑꯗꯨ ꯌꯨꯝꯗ ꯏꯁꯥꯅ ꯁ꯭ꯀꯨꯜꯗ ꯇꯥꯛꯄ ꯑꯣꯖꯥ ꯃꯈꯩꯅ ꯇꯥꯛꯄꯗꯣ ꯑꯗꯨꯝ ꯀ꯭ꯂꯥꯁꯇꯣ ꯐꯖꯅ ꯆꯥꯡ ꯅꯥꯏꯅ ꯌꯥꯎꯔꯒ ꯑꯗꯨꯝ ꯐꯖꯅ ꯇꯥꯕ ꯈꯣꯠꯄ, ꯑꯗꯩ ꯏꯁꯥꯅ ꯆꯥꯡ ꯅꯥꯏꯅ ꯅꯣꯡꯃꯒꯤ ꯈꯔꯗ ꯑꯣꯏꯔꯁꯨ ꯑꯗꯨꯝ ꯐꯖꯅ ꯄꯥꯈꯤꯕꯗ ꯑꯗꯨꯝ ꯉꯝꯕ ꯄꯣꯠꯅꯤ꯫